ꯂꯣꯌꯥꯂꯝ ꯏ-ꯄꯥꯎ ꯇꯥꯕꯤꯔꯤꯕ ꯈꯨꯗꯤꯡꯃꯛꯄꯨ ꯍꯨꯏꯗ꯭ꯔꯣꯝ ꯁꯨꯁꯃꯤꯇꯥꯅ ꯅꯨꯃꯤꯗꯥꯡꯒꯤ ꯄꯥꯎ ꯄꯤꯖꯔꯤ꯫ ꯑꯍꯥꯟꯕꯗ ꯃꯔꯨꯑꯣꯏꯕ ꯍꯦꯗꯂꯥꯏꯟ꯫ ꯆꯥꯟꯗꯦꯜ ꯗꯤꯁꯇ꯭ꯔꯤꯛ ꯍꯦꯗꯀ꯭ꯋꯥꯔꯇꯔꯗ ꯂꯩꯕ ꯇꯦꯝꯄꯔꯔꯤ ꯖꯦꯜꯗꯒꯤ UT prisoner ꯑꯅꯤ ꯅꯥꯟꯊꯣꯛꯇꯨꯅ ꯆꯦꯟꯈ꯭ꯔꯦ꯫ ꯃ꯭ꯌꯥꯟꯃꯥꯔꯗ ꯕꯦꯁ ꯇꯧꯕ ꯃꯦꯖꯔ ꯖꯦꯅꯔꯦꯜ ꯔꯤꯇꯥꯌꯔ ꯑꯪ ꯃꯥꯏꯅ ꯂꯨꯆꯤꯡꯕ NSCN-K Myanmar ꯒꯚꯔꯟꯃꯦꯟꯠꯀ ꯁꯤꯖꯐꯥꯌꯔ ꯇꯧꯅꯕꯒꯤ ꯄ꯭ꯔꯣꯁꯦꯁꯁꯤꯡ ꯂꯣꯏꯁꯤꯟꯈ꯭ꯔꯦ꯫ ꯀꯥꯡꯄꯣꯛꯄꯤꯗ ꯆꯪꯁꯤꯜꯂꯛꯄ ꯃꯩꯇꯩ ꯅꯨꯄꯥ ꯑꯃ ꯁꯦꯀ꯭ꯌꯨꯔꯤꯇꯤ ꯐꯣꯔꯁꯅ ꯔꯦꯁꯀ꯭ꯌꯨ ꯇꯧꯈ꯭ꯔꯦ꯫ ꯄꯥꯎ ꯁꯟꯗꯣꯛꯅ ꯄꯤꯖꯔꯤ꯫ ꯆꯥꯟꯗꯦꯜ ꯗꯤꯁꯇ꯭ꯔꯤꯛ ꯍꯦꯗꯀ꯭ꯋꯥꯔꯇꯔꯗ ꯂꯩꯕ ꯇꯦꯝꯄꯔꯔꯤ ꯖꯦꯜꯗꯒꯤ UT prisoner ꯑꯅꯤ ꯅꯥꯟꯊꯣꯛꯇꯨꯅ ꯆꯦꯟꯈ꯭ꯔꯦ꯫ ꯆꯥꯟꯗꯦꯜ ꯗꯤꯁꯇ꯭ꯔꯤꯛ ꯍꯦꯗꯀ꯭ꯋꯥꯔꯇꯔꯒꯤ ꯃꯤꯅꯤ ꯁꯦꯀ꯭ꯔꯦꯇꯔꯤꯌꯦꯠ ꯗꯤꯁꯇ꯭ꯔꯤꯛ ꯀꯃꯤꯁꯅꯔꯒꯤ ꯀꯝꯄ꯭ꯂꯦꯛꯁꯇ ꯑꯦꯇꯦꯆ ꯇꯧꯗꯨꯅ ꯂꯩꯕ ꯇꯦꯝꯄꯔꯔꯤ ꯖꯦꯜꯗꯒꯤ ꯑꯟꯗꯔ ꯇ꯭ꯔꯥꯌꯦꯜ UT prisoner ꯑꯅꯤ ꯖꯦꯜ ꯑꯗꯨꯒꯤ ꯇꯣꯏꯂꯦꯠꯀꯤ ꯚꯦꯟꯇꯤꯂꯦꯇꯔꯗꯒꯤ ꯐꯀꯥꯏꯗꯨꯅ ꯅꯣꯡꯉꯥꯜꯂꯝꯗꯥꯏꯗ ꯆꯦꯟꯈ꯭ꯔꯦ ꯍꯥꯏꯔꯤ꯫ ꯑꯣꯐꯤꯁꯤꯌꯦꯜ ꯑꯣꯏꯕ ꯄꯥꯎꯒꯤ ꯃꯇꯨꯡ ꯏꯟꯅ ꯍꯥꯏ, ꯖꯦꯜ ꯑꯁꯤꯗꯒꯤ ꯅꯥꯟꯊꯣꯛꯇꯨꯅ ꯆꯦꯟꯈꯤꯕ UT ꯑꯅꯤ ꯑꯗꯨꯗꯤ ꯃ꯭ꯌꯥꯟꯃꯥꯔꯒꯤ ꯄꯣꯡꯂꯥꯡꯈꯥꯝꯄꯥꯠꯇꯒꯤ ꯊꯥꯡꯂꯤꯀꯞ, ꯆꯍꯤ 20, ꯑꯄꯣꯛꯄ ꯅꯝꯄꯥꯎ ꯑꯃꯁꯨꯡ ꯇꯦꯡꯅꯧꯄꯜ ꯗꯤꯁꯇ꯭ꯔꯤꯛꯀꯤ ꯂꯥꯏꯀꯣꯠ ꯚꯤꯂꯦꯖꯇꯒꯤ ꯁꯩꯃꯥꯡ ꯀꯤꯞꯒꯦꯟ, ꯆꯍꯤ 49, ꯑꯄꯣꯛꯄ ꯂꯦꯟꯈꯨꯄꯥꯎ ꯀꯤꯞꯒꯦꯟ ꯀꯧꯏ ꯍꯥꯏꯔꯤ꯫ ꯄꯥꯎ ꯑꯁꯤꯅ ꯃꯈꯥ ꯇꯥꯔꯗꯨꯅ ꯍꯥꯏ, ꯃ꯭ꯌꯥꯟꯃꯥꯔ ꯃꯆꯥ ꯊꯥꯡꯂꯤꯀꯞ ꯑꯁꯤ ꯖꯦꯜ ꯑꯁꯤꯗꯒꯤ ꯆꯦꯟꯈ꯭ꯔꯕ ꯃꯇꯨꯡ ꯆꯥꯟꯗꯦꯜ ꯗꯤꯁꯇ꯭ꯔꯤꯛꯀꯤ ꯆꯟꯗꯣꯜꯄꯣꯛꯄꯤ ꯈꯨꯜꯗ ꯂꯣꯠꯇꯨꯅ ꯂꯩꯔꯝꯕꯗꯒꯤ ꯄꯨꯂꯤꯁꯅ ꯐꯥꯕ ꯉꯝꯈꯤ ꯍꯥꯏꯔꯤ꯫ ꯑꯃꯁꯨꯡ ꯁꯦꯡꯃꯥꯡ ꯀꯤꯞꯒꯦꯟꯗꯤ ꯍꯧꯖꯤꯛ ꯐꯥꯎꯕ ꯊꯤꯕ ꯈꯪꯗ꯭ꯔꯤ꯫ ꯁꯦꯀ꯭ꯌꯨꯔꯤꯇꯤ ꯐꯣꯔꯁꯅ ꯃꯍꯥꯛꯄꯨ ꯐꯥꯅꯕꯒꯤꯗꯃꯛꯇ ꯄꯥꯛ ꯁꯟꯅ ꯊꯤꯕ ꯍꯨꯝꯕꯒꯤ ꯊꯕꯛ ꯆꯠꯊꯕ ꯍꯧꯈ꯭ꯔꯦ ꯍꯥꯏꯔꯤ꯫ ꯁꯣꯔꯁ ꯑꯁꯤꯅ ꯃꯈꯥ ꯇꯥꯔꯗꯨꯅ ꯍꯥꯏ, ꯖꯦꯜꯗꯒꯤ ꯅꯥꯟꯊꯣꯛꯇꯨꯅ ꯆꯦꯟꯈꯤꯕ ꯑꯅꯤ ꯑꯁꯤꯒꯤ ꯃꯅꯨꯡꯗ ꯁꯩꯃꯥꯡ ꯀꯤꯞꯒꯦꯟ ꯑꯁꯤ ꯗ꯭ꯔꯒ ꯀꯔꯕꯥꯔ ꯇꯧꯕꯒ ꯃꯔꯤ ꯂꯩꯅꯅ ꯄꯨꯂꯤꯁꯅ ꯐꯥꯈꯤꯕꯅꯤ, ꯑꯗꯨꯒ ꯃ꯭ꯌꯥꯟꯃꯥꯔ ꯃꯆꯥ ꯊꯥꯡꯂꯤꯀꯞ ꯑꯁꯤꯅ ꯏꯟꯗꯤꯌꯥꯒꯤ ꯇꯦꯔꯤꯇꯣꯔꯤꯗ ꯑꯣꯐꯤꯁꯤꯌꯦꯜ ꯑꯣꯏꯕ ꯗꯣꯀꯨꯃꯦꯟꯠꯁꯤꯡ ꯄꯥꯏꯗꯅ ꯆꯪꯁꯤꯜꯂꯛꯄꯗꯒꯤ ꯐꯥꯈꯤꯕꯅꯤ꯫ ꯃꯈꯣꯏ ꯑꯅꯤꯃꯛ ꯆꯥꯟꯗꯦꯜ ꯗꯤꯁꯇ꯭ꯔꯤꯛ ꯍꯦꯗꯀ꯭ꯋꯥꯔꯇꯔꯗ ꯂꯩꯕ ꯇꯦꯝꯄꯔꯔꯤ ꯖꯦꯜ ꯑꯁꯤꯗ ꯑꯟꯗꯔ ꯇ꯭ꯔꯥꯌꯦꯜ ꯄ꯭ꯔꯤꯖꯅꯔ ꯑꯣꯏꯅ ꯊꯝꯗꯨꯅ ꯂꯥꯛꯈꯤꯕꯅꯤ꯫ ꯃꯈꯣꯏ ꯑꯅꯤꯅ ꯍꯥꯏꯔꯤꯕ ꯖꯦꯜ ꯑꯁꯤꯒꯤ ꯇꯣꯏꯂꯦꯠ ꯃꯅꯨꯡꯗ ꯂꯩꯕ ꯐꯨꯠ 8 ꯋꯥꯡꯕ ꯚꯦꯟꯇꯤꯂꯦꯇꯔꯒꯤ ꯌꯣꯠꯀꯤ ꯕꯥꯔꯁꯤꯡ ꯐꯛꯀꯥꯏꯗꯨꯅ ꯆꯣꯡꯊꯣꯛꯇꯨꯅ ꯆꯦꯟꯈꯤꯕꯅꯤ ꯍꯥꯏꯔꯤ꯫ ꯃ꯭ꯌꯥꯟꯃꯥꯔꯗ ꯕꯦꯁ ꯇꯧꯕ ꯃꯦꯖꯔ ꯖꯦꯅꯔꯦꯜ ꯔꯤꯇꯥꯌꯔ ꯑꯪ ꯃꯥꯏꯅ ꯂꯨꯆꯤꯡꯕ NSCN-K Myanmar ꯒꯚꯔꯟꯃꯦꯟꯠꯀ ꯁꯤꯖꯐꯥꯌꯔ ꯇꯧꯅꯕꯒꯤ ꯄ꯭ꯔꯣꯁꯦꯁꯁꯤꯡ ꯂꯣꯏꯁꯤꯟꯈ꯭ꯔꯦ꯫ ꯌꯨꯝꯂꯣꯟꯅꯔꯤꯕ ꯃ꯭ꯌꯥꯟꯃꯥꯔꯒꯤ ꯇꯣꯉꯥꯟ ꯇꯣꯉꯥꯟꯕ ꯃꯐꯝꯁꯤꯡꯗ ꯈꯨꯟꯗꯥꯔꯤꯕ ꯅꯥꯒꯥ ꯐꯨꯔꯨꯞꯁꯤꯡꯗ ꯇꯨꯡ ꯀꯣꯏꯅ ꯁꯥꯟꯇꯤ ꯂꯩꯅ ꯇꯪꯗꯨ ꯂꯩꯇꯥꯕ ꯑꯃꯗꯤ ꯆꯥꯎꯈꯠꯄ ꯄꯨꯔꯛꯅꯕꯒꯤ ꯈꯣꯡꯊꯥꯡ ꯑꯣꯏꯅ ꯃꯦꯖꯔ ꯖꯦꯅꯔꯦꯜ ꯔꯤꯇꯥꯌꯔ ꯑꯪꯃꯥꯏꯅ ꯂꯨꯆꯤꯡꯕ ꯂꯥꯜꯍꯧꯂꯨꯞ National Socialist Council of Nagalim Khamlang, NSCN-Kꯒ ꯃ꯭ꯌꯥꯟꯃꯥꯔ ꯒꯚꯔꯟꯃꯦꯟꯠꯀ ꯁꯥꯟꯇꯤꯒꯤ ꯋꯥꯔꯤ ꯁꯥꯟꯅꯅꯕ ꯁꯦꯝ ꯁꯥꯕ ꯂꯣꯏꯔꯦ ꯍꯥꯏꯔꯤ꯫ ꯂꯨꯞ ꯑꯁꯤꯒꯤ Ministry of Information and Publicity, MIPꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯂꯨꯞ ꯑꯁꯤꯅ ꯂꯧꯈꯠꯂꯤꯕ ꯈꯣꯡꯊꯥꯡ ꯑꯁꯤ ꯇꯣꯉꯥꯟ ꯇꯣꯉꯥꯟꯕ ꯅꯥꯒꯥ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯑꯃꯗꯤ ꯏꯟꯗꯤꯌꯥ ꯑꯃꯁꯨꯡ ꯃ꯭ꯌꯥꯟꯃꯥꯔ ꯕꯣꯔꯗꯔꯗ ꯈꯨꯟꯗꯥꯔꯤꯕ ꯅꯥꯒꯥꯒꯤ ꯃꯤꯌꯥꯝꯅ ꯇꯧꯔꯛꯈꯤꯕ ꯑꯄꯤꯜ ꯑꯁꯤꯒꯤ ꯃꯇꯨꯡ ꯏꯟꯅ, ꯅꯥꯒꯥ ꯈꯨꯟꯗꯥꯔꯤꯕ ꯃꯐꯝꯁꯤꯡꯗ ꯁꯥꯟꯇꯤ ꯑꯃꯁꯨꯡ ꯆꯥꯎꯈꯠ ꯊꯧꯔꯥꯡ ꯂꯩꯅꯕꯒꯤꯗꯃꯛ NSCN-Kꯅ ꯃ꯭ꯌꯥꯟꯃꯥꯔ ꯈꯛꯇ ꯅꯠꯇꯅ ꯏꯟꯗꯤꯌꯥꯒꯤ ꯃꯐꯝꯁꯤꯡꯗ ꯈꯨꯟꯗꯥꯔꯤꯕ ꯅꯥꯒꯥꯁꯤꯡꯒꯤ ꯃꯐꯝꯁꯤꯡꯗ ꯁꯥꯟꯇꯤ ꯂꯩꯅꯕꯒꯤ ꯈꯣꯡꯊꯥꯡ ꯑꯁꯤ ꯂꯧꯈꯠꯂꯛꯄꯅꯤ ꯍꯥꯏꯔꯤ꯫ ꯃꯁꯤꯒ ꯂꯣꯏꯅꯅ ꯂꯨꯞ ꯑꯁꯤꯅ ꯒꯚꯔꯟꯃꯦꯟꯠ ꯑꯣꯐ ꯏꯟꯗꯤꯌꯥ ꯑꯃꯁꯨꯡ ꯃꯁꯤꯒꯤ ꯁꯦꯀ꯭ꯌꯨꯔꯤꯇꯤ ꯐꯣꯔꯁꯁꯤꯡꯅ ꯒ꯭ꯔꯤꯟ ꯁꯤꯒꯅꯦꯜ ꯄꯤꯗꯨꯅ ꯅꯥꯒꯥ ꯈꯨꯟꯗꯥꯔꯤꯕ ꯃꯐꯝꯁꯤꯡꯗ ꯂꯥꯟ ꯂꯣꯏꯁꯤꯟꯗꯨꯅ ꯆꯌꯦꯠꯅꯔꯤꯕ ꯈꯨꯗꯤꯡꯃꯛ ꯋꯥꯔꯤ ꯁꯥꯟꯅꯅꯕꯒꯤ ꯈꯣꯡꯊꯥꯡꯁꯨ ꯂꯧꯈꯠꯄ ꯍꯧꯈ꯭ꯔꯦ ꯍꯥꯏꯔꯤ꯫ ꯆꯦꯔꯣꯜ ꯑꯁꯤꯅ ꯍꯥꯏ, ꯂꯨꯞ ꯑꯁꯤꯒ ꯃ꯭ꯌꯥꯟꯃꯥꯔ ꯒꯚꯔꯟꯃꯦꯟꯠꯀ ꯇꯧꯅꯒꯗꯧꯔꯤꯕ ꯕꯥꯏꯂꯦꯇꯔꯦꯜ ꯁꯤꯖꯐꯥꯌꯔ ꯑꯁꯤꯅ ꯅꯥꯒꯥ ꯇꯥꯕ ꯂꯝꯁꯤꯡꯗ ꯁꯥꯟꯇꯤ ꯑꯃꯁꯨꯡ ꯆꯥꯎꯈꯠ ꯊꯧꯔꯥꯡ ꯄꯥꯏꯈꯠꯅꯅꯕꯒꯤ ꯑꯆꯧꯕ ꯂꯝꯕꯤ ꯑꯃ ꯑꯣꯏꯒꯅꯤ꯫ ꯃꯁꯤꯒ ꯂꯣꯏꯅꯅ ꯂꯨꯞ ꯑꯁꯤꯅ ꯃꯥꯡꯖꯧꯅꯅ ꯆꯥꯎꯈꯠ ꯊꯧꯔꯥꯡꯒꯤ ꯊꯕꯛꯁꯤꯡ ꯄꯥꯏꯈꯠꯄꯤꯅꯕ ꯏꯟꯗꯣ ꯅꯥꯒꯥ ꯃ꯭ꯌꯥꯟꯃꯥꯔ ꯕꯣꯔꯗꯔꯗ ꯈꯨꯟꯗꯥꯔꯤꯕ ꯅꯥꯒꯥꯒꯤ ꯈꯨꯜꯁꯤꯡꯗ ꯌꯨꯅꯤꯂꯦꯇꯔꯦꯜ ꯑꯣꯏꯕ ꯑꯟꯗꯔꯁ꯭ꯇꯦꯟꯗꯤꯡ ꯑꯃ ꯄꯨꯔꯛꯅꯕ ꯍꯣꯠꯅꯕ ꯃꯊꯧ ꯇꯥꯏ ꯍꯥꯏꯔꯤ꯫ ꯀꯥꯡꯄꯣꯛꯄꯤꯗ ꯆꯪꯁꯤꯜꯂꯛꯄ ꯃꯩꯇꯩ ꯅꯨꯄꯥ ꯑꯃ ꯁꯦꯀ꯭ꯌꯨꯔꯤꯇꯤ ꯐꯣꯔꯁꯅ ꯔꯦꯁꯀ꯭ꯌꯨ ꯇꯧꯈ꯭ꯔꯦ꯫ ꯉꯔꯥꯡ ꯀꯥꯡꯄꯣꯛꯄꯤ ꯗꯤꯁꯇ꯭ꯔꯤꯛꯇ ꯀꯨꯀꯤ-ꯖꯣ ꯇ꯭ꯔꯥꯏꯕꯦꯜ ꯀꯝꯃ꯭ꯌꯨꯅꯤꯇꯤꯁꯤꯡꯅ ꯃꯥꯔꯇꯤꯌꯔ ꯁꯦꯃꯤꯇ꯭ꯔꯤꯗ ꯁꯦꯄꯔꯦꯁꯟ ꯗꯦ ꯑꯣꯕꯖꯔꯕ ꯇꯧꯔꯤꯉꯩ ꯆꯩꯔꯛꯇ ꯆꯍꯤ 35ꯔꯣꯝ ꯁꯨꯔꯕ ꯃꯩꯇꯩ ꯅꯨꯄꯥ ꯑꯃ ꯁꯦꯟꯇ꯭ꯔꯦꯜ ꯄꯦꯔꯥꯃꯤꯂꯤꯇꯔꯤ ꯄꯔꯁꯅꯦꯜꯁꯤꯡꯒꯤ ꯁ꯭ꯄꯦꯁꯤꯑꯦꯜ ꯑꯣꯄꯔꯦꯁꯟ ꯑꯃꯗ ꯔꯦꯁꯀ꯭ꯌꯨ ꯇꯧꯔꯕ ꯃꯇꯨꯡ ꯏꯃꯨꯡ ꯃꯅꯨꯡꯒꯤ ꯃꯤꯑꯣꯏꯁꯤꯡꯗ ꯁꯤꯟꯅꯔꯛꯈ꯭ꯔꯦ ꯍꯥꯏꯔꯤ꯫ ꯄꯨꯂꯤꯁꯀꯤ ꯄꯥꯎꯒꯤ ꯔꯤꯄꯣꯔꯠꯀꯤ ꯃꯇꯨꯡ ꯏꯟꯅ, ꯁꯣꯌꯝ ꯁꯅꯥꯌꯥꯏꯃ ꯑꯦꯂꯥꯏꯁ ꯊꯣꯃꯥꯁ, ꯆꯍꯤ 35, ꯌꯥꯏꯉꯪꯄꯣꯛꯄꯤ ꯄꯨꯂꯤꯁ ꯁ꯭ꯇꯦꯁꯟꯒꯤ ꯃꯅꯨꯡ ꯆꯟꯕ ꯊꯝꯅꯥꯄꯣꯛꯄꯤꯗꯒꯤ ꯃꯤꯑꯣꯏ ꯑꯁꯤ ꯀꯥꯡꯄꯣꯛꯄꯤ ꯗꯤꯁꯇ꯭ꯔꯤꯛꯇ ꯂꯝꯕꯤ ꯀꯛꯉꯥꯎꯅꯗꯨꯅ ꯆꯠꯂꯝꯕꯗꯒꯤ ꯁꯦꯀ꯭ꯌꯨꯔꯤꯇꯤ ꯐꯣꯔꯁꯅ ꯔꯦꯁꯀ꯭ꯌꯨ ꯇꯧꯈꯤꯕꯅꯤ ꯍꯥꯏꯔꯤ꯫ ꯅꯤꯡꯁꯤꯡꯕ ꯌꯥꯏ, ꯀꯨꯀꯤꯒꯤ ꯇꯣꯉꯥꯟ ꯇꯣꯉꯥꯟꯕ ꯑꯣꯔꯒꯅꯥꯏꯖꯦꯁꯟꯁꯤꯡꯅ ꯀꯨꯀꯤꯅ ꯅꯝꯅ ꯇꯥꯕ ꯃꯅꯤꯄꯨꯔꯒꯤ ꯈꯨꯜꯁꯤꯡꯗ 2023ꯒꯤ ꯃꯦꯒꯤ ꯏꯔꯥꯡ ꯍꯦꯛ ꯍꯧꯔꯛꯄꯗꯒꯤ ꯆꯪꯕ ꯌꯥꯗꯅ ꯂꯥꯛꯈꯤꯕꯅꯤ꯫ ꯃꯁꯤꯗꯁꯨ ꯅꯠꯇꯅ ꯀꯨꯀꯤ ꯈꯨꯜꯁꯤꯡ ꯑꯃꯗꯤ ꯃꯩꯇꯩ ꯈꯨꯜꯁꯤꯡꯒ ꯇꯥꯏꯅꯕ ꯃꯐꯝꯁꯤꯡꯗ ꯁꯦꯀ꯭ꯌꯨꯔꯤꯇꯤ ꯐꯣꯔꯁꯁꯤꯡ ꯊꯝꯖꯤꯟꯗꯨꯅ ꯕꯐꯔ ꯖꯣꯟ ꯍꯥꯏꯅ ꯀꯨꯀꯤ ꯑꯃꯁꯨꯡ ꯃꯩꯇꯩꯒꯤ ꯃꯔꯛꯇ ꯈꯥꯏꯗꯣꯛꯅꯗꯨꯅ ꯂꯥꯛꯂꯤ꯫ ꯃꯁꯤꯒꯤ ꯃꯊꯛꯇ ꯀꯨꯀꯤ ꯃꯤꯑꯣꯏꯁꯤꯡꯅ ꯂꯦꯞꯄ ꯂꯩꯇꯅ ꯃꯩꯇꯩꯁꯤꯡꯕꯨ ꯍꯥꯏꯔꯤꯕ ꯕꯐꯔ ꯖꯣꯟ ꯑꯁꯤ ꯂꯥꯟꯁꯤꯜꯂꯛꯇꯅꯕ ꯂꯥꯎꯗꯨꯅ ꯂꯥꯛꯂꯤ꯫ ꯄꯥꯎꯒꯤ ꯃꯔꯛ ꯊꯠꯅ ꯂꯣꯌꯥꯂꯝ ꯏ-ꯄꯥꯎ ꯇꯥꯕꯤꯔꯤꯕ ꯈꯨꯗꯤꯡꯃꯛꯅ ꯆꯦꯅꯦꯜ ꯑꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕꯤꯗꯨꯅ ꯁꯕꯁꯀ꯭ꯔꯥꯏꯕꯔ ꯃꯁꯤꯡ ꯍꯦꯟꯒꯠꯍꯟꯕꯗ ꯑꯗꯣꯝꯁꯨ ꯃꯇꯦꯡ ꯄꯥꯡꯕꯤꯌꯨ꯫ ꯆꯨꯔꯆꯥꯟꯄꯨꯔ ꯗꯤꯁꯇ꯭ꯔꯤꯛꯇ ꯆꯍꯤ 2ꯒꯤ ꯃꯇꯨꯡꯗ ꯄꯣꯁꯇꯦꯜ ꯁꯔꯚꯤꯁꯦꯁ ꯍꯥꯡꯗꯣꯛꯈ꯭ꯔꯦ꯫ ꯆꯍꯤ 2 ꯃꯈꯥꯏꯔꯣꯝ ꯐꯥꯖꯤꯜꯂꯛꯀꯗꯧꯔꯕ ꯃꯅꯤꯄꯨꯔꯒꯤ ꯏꯔꯥꯡ ꯑꯁꯤꯅ ꯃꯔꯝ ꯑꯣꯏꯔꯒ ꯆꯨꯔꯆꯥꯟꯄꯨꯔ ꯗꯤꯁꯇ꯭ꯔꯤꯛꯇ ꯂꯦꯞꯂꯨꯔꯕ ꯄꯣꯁꯇꯦꯜ ꯁꯔꯚꯤꯁꯁꯤꯡ ꯑꯃꯨꯛ ꯅꯧꯍꯧꯅꯅ ꯊꯕꯛ ꯇꯧꯕ ꯍꯧꯈ꯭ꯔꯦ ꯍꯥꯏꯔꯤ꯫ ꯑꯣꯐꯤꯁꯤꯌꯦꯜ ꯁꯣꯔꯁꯀꯤ ꯃꯇꯨꯡ ꯏꯟꯅ ꯍꯥꯏ, ꯏꯝꯐꯥꯜꯗ ꯂꯩꯕ ꯃꯦꯟ ꯄꯣꯁ ꯑꯣꯐꯤꯁꯇꯒꯤ ꯆꯨꯔꯆꯥꯟꯄꯨꯔ ꯗꯤꯁꯇ꯭ꯔꯤꯛꯀꯤ ꯃꯤꯑꯣꯏꯁꯤꯡꯗ ꯊꯥꯔꯛꯄ ꯆꯤꯊꯤꯁꯤꯡ, ꯄꯥꯔꯁꯦꯜꯁꯤꯡ ꯑꯃꯗꯤ ꯑꯇꯣꯞꯄ ꯀꯟꯁꯥꯏꯟꯃꯦꯟꯠ ꯀꯌꯥ ꯑꯃ ꯌꯥꯎꯕ ꯃꯦꯟꯒꯤ ꯚꯦꯟꯗ ꯍꯥꯞꯇꯨꯅ ꯍꯥꯏꯔꯤꯕ ꯆꯨꯔꯆꯥꯟꯄꯨꯔ ꯗꯤꯁꯇ꯭ꯔꯤꯛꯀꯤ ꯍꯦꯗꯀ꯭ꯋꯥꯔꯇꯔꯗ ꯉꯔꯥꯡ ꯑꯌꯨꯛ ꯄꯨꯡ 11ꯒ ꯃꯤꯅꯤꯠ 30 ꯔꯣꯝ ꯇꯥꯕꯗ ꯇꯦꯛꯇ ꯀꯥꯏꯗꯅ ꯊꯨꯡꯈꯤꯕꯒ ꯂꯣꯏꯅꯅ ꯃꯇꯝ ꯆꯥꯅ ꯗꯦꯂꯤꯚꯔꯤ ꯇꯧꯈ꯭ꯔꯦ ꯍꯥꯏꯔꯤ꯫ ꯉꯔꯥꯡꯗꯒꯤ ꯍꯧꯈꯤꯕ ꯔꯤꯒꯨꯂꯔ ꯄ꯭ꯔꯣꯁꯦꯁ ꯁꯔꯚꯤꯁꯦꯁ ꯑꯁꯤꯅ ꯏꯔꯥꯡꯅ ꯃꯔꯝ ꯑꯣꯏꯔꯒ ꯗꯤꯁꯇ꯭ꯔꯤꯛ ꯑꯁꯤꯒꯤ ꯃꯤꯌꯥꯝꯅ ꯑꯇꯣꯞꯄ ꯃꯐꯝꯗ ꯂꯩꯔꯤꯕ ꯃꯈꯣꯏꯒꯤ ꯃꯔꯤ ꯃꯄꯥ ꯑꯃꯗꯤ ꯃꯔꯨꯞ ꯃꯄꯥꯡꯅ ꯀꯝꯃ꯭ꯌꯨꯅꯤꯀꯦꯁꯟ ꯇꯧꯕꯗ ꯑꯋꯥꯕ ꯑꯃꯗꯤ ꯈꯨꯗꯣꯡꯆꯥꯗꯕ ꯀꯌꯥ ꯂꯩꯗꯨꯅ ꯂꯥꯛꯈꯤꯕꯅꯤ꯫ ꯑꯗꯨꯕꯨ ꯑꯅꯧꯕ ꯈꯣꯡꯊꯥꯡ ꯑꯁꯤꯅ ꯅꯧꯅ ꯑꯃꯨꯛ ꯗꯤꯁꯇ꯭ꯔꯤꯛ ꯑꯁꯤꯒꯤ ꯃꯤꯌꯥꯝꯗ ꯄꯣꯁꯇꯦꯜꯒꯤ ꯈꯨꯗꯣꯡꯆꯥꯕ ꯍꯟꯖꯤꯜꯂꯛꯄ ꯑꯁꯤꯗ ꯃꯔꯤ ꯂꯩꯅꯕ ꯗꯤꯁꯇ꯭ꯔꯤꯛ ꯑꯦꯗꯃꯤꯅꯤꯁꯇ꯭ꯔꯦꯁꯟꯅ ꯈꯣꯡꯊꯥꯡ ꯑꯁꯤꯕꯨ ꯀꯣꯑꯣꯄꯔꯦꯁꯟ ꯄꯤꯅꯕ ꯑꯄꯤꯜ ꯇꯧꯔꯤ꯫ ꯆꯨꯔꯆꯥꯟꯄꯨꯔ ꯗꯤꯁꯇ꯭ꯔꯤꯛ ꯄꯨꯂꯤꯁꯀꯤ ꯄꯔꯁꯅꯦꯜꯁꯤꯡꯗ ꯀꯨꯀꯤ ꯈꯨꯠꯂꯥꯏ ꯄꯥꯏꯕꯁꯤꯡꯅ ꯄꯥꯛꯇꯛꯅꯅ ꯁꯦꯜꯒꯤ ꯗꯤꯃꯥꯟ ꯇꯧꯔꯦ ꯍꯥꯏꯔꯤ꯫ ꯆꯨꯔꯆꯥꯟꯄꯨꯔ ꯗꯤꯁꯇ꯭ꯔꯤꯛꯀꯤ ꯃꯐꯝ ꯀꯌꯥꯗ ꯈꯨꯠꯂꯥꯏ ꯄꯥꯏꯕꯁꯤꯡꯅ ꯐꯣꯡꯅ ꯑꯣꯄꯔꯦꯠ ꯇꯧꯕꯗ ꯅꯠꯇꯅ ꯆꯨꯔꯆꯥꯟꯄꯨꯔ ꯗꯤꯁꯇ꯭ꯔꯤꯛ ꯄꯨꯂꯤꯁꯀꯤ ꯄꯔꯁꯅꯦꯜꯁꯤꯡꯗ ꯑꯆꯧꯕ ꯁꯦꯟꯐꯝ ꯀꯌꯥ ꯄꯤꯅꯕ ꯗꯤꯃꯥꯟ ꯇꯧꯔꯦ ꯍꯥꯏꯔꯤ꯫ ꯃꯃꯥꯡꯗꯁꯨ ꯀꯥꯡꯄꯣꯛꯄꯤ ꯗꯤꯁꯇ꯭ꯔꯤꯛ ꯄꯨꯂꯤꯁꯇ ꯀꯨꯀꯤ ꯈꯨꯠꯂꯥꯏ ꯄꯥꯏꯕꯁꯤꯡꯅ ꯑꯆꯧꯕ ꯁꯦꯟꯐꯝ ꯀꯌꯥ ꯗꯤꯃꯥꯟ ꯇꯧꯔꯛꯄꯗꯒꯤ ꯗꯤꯁꯇ꯭ꯔꯤꯛ SPꯅ ꯗꯤꯃꯥꯟꯁꯤꯡ ꯑꯗꯨ ꯄꯤꯗꯅꯕ ꯑꯃꯁꯨꯡ ꯈꯨꯠꯂꯥꯏ ꯄꯥꯏꯕꯁꯤꯡꯅ ꯀꯧꯕꯗ ꯆꯠꯇꯅꯕ ꯑꯀꯟꯕ ꯋꯥꯐꯝ ꯀꯌꯥ ꯊꯝꯕ ꯂꯩꯈ꯭ꯔꯕꯅꯤ꯫ ꯆꯨꯔꯆꯥꯟꯄꯨꯔꯗ ꯀꯨꯀꯤ ꯈꯨꯠꯂꯥꯏ ꯄꯥꯏꯕꯁꯤꯡꯅ ꯃꯤꯆꯝ ꯃꯤꯌꯥꯝꯗ ꯅꯠꯇꯅ ꯄꯨꯂꯤꯁ ꯄꯔꯁꯅꯦꯜꯁꯤꯡꯗ ꯄꯥꯛꯇꯛꯅꯅ ꯁꯦꯜꯒꯤ ꯗꯤꯃꯥꯟ ꯇꯧꯔꯤꯕ ꯑꯗꯨꯒ ꯃꯔꯤ ꯂꯩꯅꯅ ꯆꯨꯔꯆꯥꯟꯄꯨꯔ ꯗꯤꯁꯇ꯭ꯔꯤꯛꯀꯤ SP ꯄ꯭ꯔꯈꯥꯔ ꯄꯥꯟꯗꯦꯅ ꯉꯔꯥꯡ ꯊꯣꯛꯈꯤꯕ ꯑꯣꯔꯗꯔ ꯑꯃꯒꯤ ꯃꯇꯨꯡ ꯏꯟꯅ ꯄꯨꯂꯤꯁ ꯄꯔꯁꯅꯦꯜꯁꯤꯡꯗ ꯄꯥꯛꯇꯛꯅꯅ ꯏꯂꯤꯒꯦꯜ ꯑꯣꯔꯒꯅꯥꯏꯖꯦꯁꯟ ꯈꯔꯅ ꯁꯦꯜꯒꯤ ꯗꯤꯃꯥꯟ ꯇꯧꯔꯦ ꯍꯥꯏꯕꯒꯤ ꯄꯥꯎ ꯂꯩꯔꯦ꯫ ꯃꯔꯝ ꯑꯗꯨꯅ ꯆꯨꯔꯆꯥꯟꯄꯨꯔ ꯗꯤꯁꯇ꯭ꯔꯤꯛ ꯄꯨꯂꯤꯁꯀꯤ ꯇꯣꯉꯥꯟ ꯇꯣꯉꯥꯟꯕ ꯔꯦꯡꯛꯇ ꯂꯩꯔꯤꯕ ꯄꯨꯂꯤꯁ ꯄꯔꯁꯅꯦꯜꯁꯤꯡꯅ ꯍꯥꯏꯔꯤꯕ ꯗꯤꯃꯥꯟꯁꯤꯡ ꯑꯗꯨ ꯄꯤꯗꯅꯕ ꯈꯪꯍꯜꯂꯤ꯫ ꯂꯣꯏꯅꯅ ꯁꯦꯜꯒꯤ ꯗꯤꯃꯥꯟ ꯃꯥꯌꯣꯛꯅꯔꯤꯕ ꯄꯨꯂꯤꯁ ꯄꯔꯁꯅꯦꯜꯁꯤꯡ ꯑꯗꯨꯅ ꯃꯊꯧ ꯇꯥꯔꯕꯗꯤ SPꯒꯤ ꯑꯣꯐꯤꯁꯇ ꯀꯟꯇꯦꯛ ꯇꯧꯅꯕꯁꯨ ꯈꯪꯍꯜꯂꯤ ꯍꯥꯏꯔꯤ꯫ ꯃꯔꯛ ꯑꯁꯤꯗ ꯁꯦꯀ꯭ꯌꯨꯔꯤꯇꯤꯅ ꯁ꯭ꯇꯦꯠ ꯑꯁꯤꯗ ꯑꯦꯛꯁꯇꯣꯔꯁꯟ ꯑꯃꯁꯨꯡ ꯀ꯭ꯔꯤꯃꯤꯅꯦꯜ ꯑꯦꯛꯇꯤꯚꯤꯇꯤꯁꯁꯤꯡ ꯂꯥꯛꯁꯤꯟꯅꯕ ꯍꯣꯠꯅꯕꯒ ꯃꯔꯤ ꯂꯩꯅꯅ ꯂꯦꯞꯇꯅ ꯆꯠꯊꯔꯛꯄ ꯑꯣꯄꯔꯦꯁꯟꯒꯤ ꯃꯅꯨꯡ ꯆꯟꯅ ꯉꯔꯥꯡ ꯏꯝꯐꯥꯜ ꯋꯦꯁ ꯗꯤꯁꯇ꯭ꯔꯤꯛꯀꯤ ꯁꯤꯡꯖꯃꯩ ꯄꯨꯂꯤꯁ ꯁ꯭ꯇꯦꯁꯟꯒꯤ ꯃꯅꯨꯡ ꯆꯟꯕ ꯅꯤꯉꯣꯝꯕꯝ ꯂꯩꯀꯥꯏꯗꯒꯤ RPF PLAꯒꯤ ꯀꯣꯔꯄꯣꯔꯦꯜ ꯑꯃ ꯐꯥꯔꯦ ꯍꯥꯏꯔꯤ꯫ ꯃꯃꯤꯡꯅ ꯅꯣꯡꯃꯥꯏꯊꯦꯝ ꯗꯌꯥꯅꯟꯗ ꯑꯦꯂꯥꯏꯁ ꯅꯅꯥꯎ ꯑꯦꯂꯥꯏꯁ ꯂꯦꯅꯤꯟ ꯀꯧꯏ꯫ ꯕꯤꯁꯅꯨꯄꯨꯔ ꯗꯤꯁꯇ꯭ꯔꯤꯛꯀꯤ ꯀꯨꯝꯕꯤ ꯂꯥꯏꯁꯪ ꯂꯩꯀꯥꯏꯗꯒꯤꯅꯤ ꯍꯥꯏꯔꯤ꯫ ꯑꯇꯣꯞꯄ ꯑꯃꯅ ꯅꯨꯃꯤꯠ ꯑꯁꯤꯃꯛꯇꯗ KCP ꯑꯄꯨꯟꯕ ꯒ꯭ꯔꯨꯞꯀꯤ ꯀꯦꯗꯔ ꯑꯅꯤ ꯐꯥꯔꯦ ꯍꯥꯏꯔꯤ꯫ ꯐꯥꯔꯕ ꯃꯤꯑꯣꯏꯁꯤꯡ ꯑꯗꯨꯗꯤ ꯊꯧꯕꯥꯜ ꯋꯥꯡꯈꯦꯝ ꯃꯃꯥꯡ ꯂꯩꯀꯥꯏꯗꯒꯤ ꯂꯥꯏꯔꯦꯜꯂꯥꯛꯄꯝ ꯗꯤꯅꯦꯁ ꯆꯟꯗ꯭ꯔ ꯑꯃꯁꯨꯡ ꯊꯧꯕꯥꯜ ꯗꯤꯁꯇ꯭ꯔꯤꯛꯀꯤ ꯋꯥꯡꯈꯦꯝ ꯕꯖꯥꯔꯗꯒꯤ ꯋꯥꯍꯤꯗꯥ, ꯆꯍꯤ 60 ꯀꯧꯏ꯫ KCP PWGꯒꯤ ꯀꯦꯗꯔ ꯑꯃꯁꯨ ꯏꯝꯐꯥꯜ ꯋꯦꯁꯀꯤ ꯆꯤꯡꯉꯥꯡꯕꯝ ꯂꯩꯀꯥꯏꯗꯒꯤ ꯐꯥꯔꯦ꯫ ꯃꯃꯤꯡꯅ ꯑꯊꯣꯛꯄꯝ ꯔꯟꯖꯟ, ꯆꯍꯤ 28 ꯀꯧꯏ꯫ ꯅꯥꯎꯔꯦꯝꯊꯣꯡ ꯈꯨꯂꯦꯝ ꯂꯩꯀꯥꯏꯗꯒꯤꯅꯤ꯫ ꯃꯤꯑꯣꯏ ꯑꯁꯤ ꯃꯤꯌꯥꯝꯗꯒꯤ ꯅꯝ ꯍꯥꯗꯨꯅ ꯁꯦꯜ ꯈꯥꯏꯕꯒꯤ ꯊꯕꯛ ꯀꯌꯥꯗ ꯆꯦꯟꯅꯕꯇ ꯅꯠꯇꯅ ꯅꯨꯄꯤꯁꯤꯡꯗ ꯆꯠꯊꯕ ꯀ꯭ꯔꯥꯏꯝꯁꯤꯡꯒꯤ ꯀꯦꯁꯁꯤꯡꯒ ꯃꯔꯤ ꯂꯩꯅꯅ ꯄꯥꯔꯇꯤꯒ ꯄꯥꯎ ꯐꯥꯎꯗꯣꯛ ꯐꯥꯎꯖꯤꯟ ꯇꯧꯅꯕ ꯃꯤꯑꯣꯏ ꯑꯃꯁꯨꯅꯤ ꯍꯥꯏꯔꯤ꯫ ꯅꯦꯁꯅꯦꯜ ꯍꯥꯏꯋꯦꯁꯤꯡꯗ ꯃꯩꯇꯩꯁꯤꯡꯅ ꯆꯠꯄꯗ ꯁꯦꯀ꯭ꯌꯨꯔꯤꯇꯤꯁꯤꯡꯅ ꯉꯥꯛ ꯁꯦꯟꯕꯒꯤ ꯃꯍꯨꯠꯇ ꯃꯈꯣꯏꯅ ꯑꯣꯏꯅ ꯊꯤꯡꯂꯤꯕꯁꯤ ꯃꯅꯤꯄꯨꯔ ꯑꯃꯁꯨꯡ ꯁꯦꯟꯇ꯭ꯔꯦꯜ ꯂꯩꯉꯥꯛꯅ ꯇꯧꯒꯦ ꯍꯥꯏꯅ ꯇꯧꯍꯜꯂꯤꯕꯅꯤ ꯍꯥꯏꯅ ꯁꯨꯖꯥꯇꯥꯅ ꯐꯣꯡꯗꯣꯔꯛꯂꯤ꯫ ꯅꯦꯁꯅꯦꯜ ꯍꯥꯏꯋꯦꯁꯤꯡꯗ ꯍꯧꯖꯤꯛ ꯐꯥꯎꯕ ꯑꯊꯤꯡꯕ ꯊꯝꯂꯤꯕ ꯑꯁꯤ ꯂꯩꯉꯥꯛꯅ ꯇꯧꯒꯦ ꯍꯥꯏꯅ ꯌꯥꯎꯅ ꯇꯧꯍꯜꯂꯤꯕꯅꯤ ꯍꯥꯏꯅ ꯏꯃꯥꯒꯤ ꯃꯩꯔꯥꯒꯤ ꯄ꯭ꯔꯦꯁꯤꯗꯦꯟꯠ ꯊꯣꯛꯆꯣꯝ ꯁꯨꯖꯥꯇꯥꯅ ꯐꯣꯡꯗꯣꯛꯈ꯭ꯔꯦ꯫ ꯉꯁꯤ ꯄꯦꯂꯦꯁ ꯀꯝꯄꯥꯎꯟꯗ ꯂꯩꯕ ꯏꯕꯣꯌꯥꯏꯃ ꯁꯨꯃꯥꯡ ꯂꯤꯂꯥ ꯁꯪꯂꯦꯟꯗ ꯑꯋꯥꯡ ꯁꯦꯛꯃꯥꯏ ꯀꯟꯕ ꯅꯨꯄꯤ ꯏꯃꯥꯒꯤ ꯃꯩꯔꯥ ꯑꯃꯗꯤ ꯃꯅꯤꯄꯨꯔ ꯏꯟꯇꯔꯅꯦꯁꯅꯦꯜ ꯌꯨꯊ ꯁꯦꯟꯇꯔꯅ ꯁꯤꯟꯗꯨꯅ ꯄꯥꯡꯊꯣꯛꯈꯤꯕ ꯃꯤꯌꯥꯝꯒꯤ ꯑꯣꯏꯕ ꯈꯟꯅ ꯅꯩꯅꯕꯒꯤ ꯃꯤꯐꯝꯒ ꯃꯔꯤ ꯂꯩꯅꯅ ꯋꯥꯐꯝ ꯑꯁꯤ ꯊꯣꯛꯆꯣꯝ ꯁꯨꯖꯥꯇꯥꯅ ꯐꯣꯡꯗꯣꯛꯈꯤꯕꯅꯤ꯫ ꯊꯧꯔꯝ ꯑꯗꯨꯗ UNIꯒꯤ ꯆꯤꯐ ꯕ꯭ꯌꯨꯔꯣ ꯅꯤꯡꯊꯧꯖꯝ ꯁꯩꯇ꯭ꯌꯖꯤꯠꯅ ꯃꯣꯗꯔꯦꯇꯔ ꯑꯣꯏꯅ ꯁꯔꯨꯛ ꯌꯥꯈꯤꯕꯒ ꯂꯣꯏꯅꯅ ꯁꯦꯅꯤꯌꯔ ꯑꯦꯗꯚꯣꯀꯦꯠ ꯈꯥꯏꯗꯦꯝ ꯃꯅꯤ, AMMOCOCꯒꯤ president MS Jalal, senior advocate Rakesh ꯃꯩꯍꯧꯕꯝ, ꯖꯦꯂꯤꯌꯥꯡꯔꯣꯡ ꯌꯨꯅꯤꯌꯟ ꯃꯅꯤꯄꯨꯔꯒꯤ ꯆꯦꯌꯔꯃꯦꯟ ꯑꯆꯨꯡ ꯐꯥꯎꯃꯩ, DM college of ꯁꯥꯏꯟꯁꯀꯤ MM ꯀꯝꯃ꯭ꯌꯨꯅꯤꯇꯤ ꯀꯣꯂꯦꯖꯀꯤ ꯐꯣꯔꯃꯔ ꯅꯣꯗꯦꯜ ꯑꯣꯐꯤꯁꯔ ꯗꯥꯛꯇꯔ ꯔꯍꯤꯌꯨꯗꯤꯟ ꯁꯦꯈ, ꯃꯅꯤꯄꯨꯔ ꯌꯨꯅꯤꯚꯔꯁꯤꯇꯤꯒꯤ ꯗꯤꯄꯥꯔꯠꯃꯦꯟꯠ ꯑꯣꯐ ꯂꯣꯒꯤ ꯑꯦꯁꯤꯁꯇꯦꯟꯠ ꯄ꯭ꯔꯣꯐꯦꯁꯔ ꯁꯥꯄꯝ ꯗꯤꯂꯤꯞ ꯀꯨꯃꯥꯔ, ꯏꯃꯥꯒꯤ ꯃꯩꯔꯥꯒꯤ ꯄ꯭ꯔꯦꯁꯤꯗꯦꯟꯠ TA Sujata ꯑꯃꯗꯤ ꯀꯣꯔ ꯀꯃꯤꯇꯤꯒꯤ ꯀꯟꯚꯦꯅꯔ VC ꯁꯤꯝꯔꯦꯅ ꯋꯥꯉꯥꯡꯂꯣꯏ ꯑꯣꯏꯅ ꯁꯔꯨꯛ ꯌꯥꯈꯤ꯫ ꯊꯧꯔꯝ ꯑꯗꯨꯗ ꯁꯨꯖꯥꯇꯥꯅ ꯃꯈꯥ ꯇꯥꯅ ꯐꯣꯡꯗꯣꯛꯈꯤꯕꯗ, ꯍꯧꯖꯤꯛ ꯅꯦꯁꯅꯦꯜ ꯍꯥꯏꯋꯦꯁꯤꯡꯗ ꯃꯔꯨꯑꯣꯏꯅ ꯃꯩꯇꯩꯁꯤꯡ ꯆꯠꯄꯗ ꯁꯦꯀ꯭ꯌꯨꯔꯤꯇꯤꯁꯤꯡ ꯉꯥꯛ ꯁꯦꯟꯕꯤꯕꯒꯤ ꯃꯍꯨꯠꯇ ꯃꯈꯣꯏꯅ ꯑꯣꯏꯅ ꯊꯤꯡꯂꯤꯕ ꯑꯁꯤ ꯃꯅꯤꯄꯨꯔ ꯂꯩꯉꯥꯛ ꯑꯃꯗꯤ ꯁꯦꯟꯇ꯭ꯔꯦꯜ ꯂꯩꯉꯥꯛꯅ ꯇꯧꯒꯦ ꯍꯥꯏꯅ ꯇꯧꯍꯟꯕꯅꯤ꯫ ꯉꯁꯤ ꯄꯥꯡꯊꯣꯛꯂꯤꯕ ꯃꯤꯌꯥꯝꯒꯤ ꯑꯣꯏꯕ ꯈꯟꯅ ꯅꯩꯅꯕ ꯃꯤꯐꯝ ꯑꯁꯤꯗ ꯃꯔꯨꯑꯣꯏꯅ ꯅꯦꯁꯅꯦꯜ ꯍꯥꯏꯋꯦꯁꯤꯡꯗ ꯆꯠꯊꯣꯛ ꯆꯠꯁꯤꯟ ꯇꯧꯕꯗ ꯑꯊꯤꯡꯕ ꯊꯝꯂꯤꯕ IDPꯁꯤꯡ ꯃꯁꯥ ꯃꯁꯥꯒꯤ ꯂꯩꯐꯝ ꯃꯌꯨꯝꯁꯤꯡꯗ ꯍꯟꯖꯤꯜꯍꯟꯅꯕ ꯑꯃꯗꯤ ꯂꯩꯉꯥꯛꯅ ꯀꯨꯀꯤ ꯃꯤꯂꯤꯇꯦꯟꯠꯁꯤꯡꯒ ꯆꯠꯅꯔꯤꯕ ꯁꯨ ꯍꯟꯗꯣꯛꯄ ꯍꯥꯏꯕꯁꯤꯅꯤ꯫ ꯃꯤꯐꯝ ꯑꯁꯤꯗ ꯃꯤꯌꯥꯝꯒꯤ ꯑꯣꯏꯕ ꯋꯥꯔꯦꯞ ꯂꯧꯔꯕ ꯃꯇꯨꯡ ꯃꯅꯤꯄꯨꯔ ꯂꯩꯉꯥꯛ ꯑꯃꯗꯤ ꯏꯟꯗꯤꯌꯥ ꯂꯩꯉꯥꯛꯇ ꯈꯪꯍꯟꯗꯨꯅ ꯂꯣꯒꯤ ꯑꯣꯏꯕ ꯃꯇꯦꯡ ꯂꯧꯔꯒꯅꯤ ꯍꯥꯏꯅꯁꯨ ꯐꯣꯡꯗꯣꯛꯈꯤ꯫ ꯃꯅꯤꯄꯨꯔꯗ ꯑꯊꯨꯕꯗ ꯄꯣꯄꯨꯂꯔ ꯒꯚꯔꯟꯃꯦꯟꯠ ꯂꯤꯡꯅꯕꯒꯤ ꯁꯦꯟꯇꯔꯗ ꯇꯛꯁꯤꯜꯂꯨꯅꯕ ꯐꯣꯔꯃꯔ CM Biren ꯗꯦꯜꯂꯤꯗ ꯄꯥꯡꯈ꯭ꯔꯦ꯫ ꯃꯅꯤꯄꯨꯔꯗ ꯑꯊꯨꯕ ꯃꯇꯝꯗ ꯄꯣꯄꯨꯂꯔ ꯒꯚꯔꯟꯃꯦꯟꯠ ꯑꯃ ꯂꯤꯡꯅꯕ ꯁꯦꯟꯇ꯭ꯔꯦꯜ ꯂꯤꯗꯔꯁꯤꯡꯗ ꯇꯛꯁꯤꯜꯂꯨꯅꯕꯒꯤꯗꯃꯛ ꯐꯣꯔꯃꯔ CM N Biren ꯉꯁꯤ ꯗꯦꯜꯂꯤꯒꯤꯗꯃꯛ ꯏꯝꯐꯥꯜ ꯊꯥꯗꯣꯛꯈ꯭ꯔꯦ꯫ ꯐꯣꯔꯃꯔ CMꯒꯤ ꯈꯣꯡꯆꯠ ꯑꯁꯤꯗ BJPꯒꯤ MLA ꯑꯍꯨꯝꯁꯨ ꯂꯣꯏꯅꯈꯤ꯫ ꯑꯇꯩ ꯑꯇꯣꯞꯄ ꯈꯔꯁꯨ ꯍꯌꯦꯡ ꯗꯦꯜꯂꯤꯒꯤꯗꯃꯛ ꯏꯝꯐꯥꯜ ꯊꯥꯗꯣꯛꯂꯕ ꯌꯥꯏ ꯍꯥꯏꯔꯤ꯫ ꯄꯥꯎ ꯑꯁꯤꯅ ꯃꯈꯥ ꯇꯥꯅ ꯍꯥꯏꯔꯤꯕꯗꯤ, ꯉꯁꯤ ꯗꯦꯜꯂꯤꯒꯤꯗꯃꯛ ꯐꯣꯔꯃꯔ CM N ꯕꯤꯔꯦꯟꯒ ꯂꯣꯏꯅꯅ ꯏꯝꯐꯥꯜ ꯊꯥꯗꯣꯛꯈꯤꯕ MLAꯁꯤꯡ ꯑꯗꯨꯗꯤ ꯊꯥꯡꯒ ꯀꯦꯟꯗ꯭ꯔꯒꯤ MLA T Robindro, Konthoujam ꯀꯦꯟꯗ꯭ꯔꯒꯤ MLA doctor ꯁꯥꯄꯝ ꯔꯟꯖꯟ ꯑꯃꯁꯨꯡ ꯁꯦꯛꯃꯥꯏ ꯀꯦꯟꯗ꯭ꯔꯒꯤ MLA H ꯗꯤꯡꯒꯣꯅꯤ꯫ ꯃꯁꯤꯒꯤ ꯃꯊꯛꯇ ꯍꯌꯦꯡ ꯗꯦꯜꯂꯤꯗ ꯆꯠꯂꯕ ꯌꯥꯅ ꯂꯩꯔꯤꯕ MLAꯁꯤꯡ ꯑꯗꯨꯒꯤ ꯃꯅꯨꯡꯗ ꯐꯣꯔꯃꯔ ꯃꯤꯅꯤꯁꯇꯔ ꯒꯣꯕꯤꯟꯗꯥꯁ ꯀꯣꯟꯊꯧꯖꯝ ꯑꯃꯁꯨꯡ ꯂꯪꯊꯕꯥꯜ ꯀꯦꯟꯗ꯭ꯔꯒꯤ MLA ꯀꯔꯥꯝ ꯁ꯭ꯌꯥꯝ ꯌꯥꯎꯔꯕ ꯌꯥꯏ꯫ MLA ꯁꯨꯁꯤꯟꯗ꯭ꯔꯣ, MLA Th Arunkumar ꯑꯃꯁꯨꯡ MLA ꯔꯥꯃꯦꯁꯣꯔꯤ ꯉꯔꯥꯡ ꯗꯦꯜꯂꯤꯒꯤꯗꯃꯛ ꯏꯝꯐꯥꯜ ꯊꯥꯗꯣꯛꯈ꯭ꯔꯕꯅꯤ꯫ ꯐꯣꯔꯃꯔ CM ꯑꯃꯁꯨꯡ BJPꯒꯤ ꯑꯇꯩ MLAꯁꯤꯡ ꯑꯗꯨꯅ ꯗꯦꯜꯂꯤꯗ ꯊꯨꯡꯂꯕ ꯃꯇꯨꯡꯗ ꯏꯍꯥꯟ ꯍꯥꯟꯕ ꯑꯣꯏꯅ BJP north ꯏꯁ꯭ꯠꯀꯤ ꯀꯣꯑꯣꯔꯗꯤꯅꯦꯇꯔ ꯑꯣꯏꯕꯇ ꯅꯠꯇꯅ ꯃꯅꯤꯄꯨꯔꯒꯤ ꯏꯟꯆꯥꯔꯖꯁꯨ ꯑꯣꯏꯔꯤꯕ ꯁꯝꯕꯤꯠ ꯄꯇ꯭ꯔꯒ ꯎꯅꯒꯅꯤ꯫ ꯃꯗꯨꯒꯤ ꯃꯇꯨꯡꯗ ꯌꯨꯅꯤꯌꯟ ꯍꯣꯝ ꯃꯤꯅꯤꯁꯇꯔ ꯑꯃꯤꯠ ꯁꯥꯍ ꯎꯅꯅꯕꯒꯤ ꯑꯦꯄꯣꯏꯟꯠꯃꯦꯟꯠ ꯁꯤꯛ ꯇꯧꯒꯅꯤ꯫ ꯑꯗꯨꯕꯨ ꯀꯔꯤ ꯀꯔꯝꯕ ꯅꯨꯃꯤꯠꯇ BJPꯒꯤ ꯃꯅꯤꯄꯨꯔ ꯏꯟꯆꯥꯔꯖ ꯁꯝꯕꯤꯠ ꯄꯇ꯭ꯔꯒ ꯎꯅꯒꯅꯤ ꯍꯥꯏꯕꯗꯨꯗꯤ ꯍꯧꯖꯤꯛ ꯐꯥꯎꯕꯒꯤ ꯑꯣꯏꯅ ꯄ꯭ꯔꯦꯁꯅ ꯐꯪꯕ ꯉꯝꯗ꯭ꯔꯤ꯫ ꯑꯗꯨꯕꯨ ꯍꯌꯦꯡ ꯏꯝꯐꯥꯜ ꯊꯥꯗꯣꯛꯀꯗꯧꯔꯤꯕ BJPꯒꯤ MLAꯁꯤꯡ ꯑꯗꯨꯅ ꯗꯦꯜꯂꯤꯗ ꯊꯨꯡꯂꯕ ꯃꯇꯨꯡꯗ ꯁꯝꯕꯤꯠ ꯄꯇ꯭ꯔ ꯎꯅꯔꯕ ꯌꯥꯏ ꯍꯥꯏꯔꯤ꯫ ꯐꯣꯔꯃꯔ CM N ꯕꯤꯔꯦꯟꯅ ꯗꯦꯜꯂꯤꯒꯤꯗꯃꯛ ꯏꯝꯐꯥꯜ ꯑꯦꯌꯔꯄꯣꯔꯠ ꯊꯥꯗꯣꯛꯂꯝꯗꯥꯏꯗ ꯄꯥꯎꯃꯤꯁꯤꯡꯗ ꯐꯣꯡꯗꯣꯛꯈꯤꯕꯗ, ꯃꯍꯥꯛ ꯑꯃꯁꯨꯡ ꯃꯍꯥꯛꯀꯤ ꯀꯥꯡꯕꯨꯁꯤꯡꯗ ꯗꯦꯜꯂꯤꯗ ꯁꯦꯟꯇ꯭ꯔꯦꯜ ꯂꯤꯗꯔꯁꯤꯡ ꯎꯅꯒꯗꯧꯔꯤꯕꯁꯤ ꯃꯔꯨꯑꯣꯏꯅ ꯃꯅꯤꯄꯨꯔꯗ ꯑꯊꯨꯕ ꯃꯇꯝꯗ ꯄꯣꯄꯨꯂꯔ ꯒꯚꯔꯟꯃꯦꯟꯠ ꯑꯃ ꯊꯝꯅꯕ, IDPꯁꯤꯡꯒꯤ ꯄ꯭ꯔꯣꯕ꯭ꯂꯦꯝ ꯑꯃꯁꯨꯡ ꯅꯦꯁꯅꯦꯜ ꯍꯥꯏꯋꯦꯒꯤ ꯂꯩꯔꯤꯕ ꯏꯁꯨ ꯑꯁꯤ ꯂꯣꯏꯁꯤꯟꯅꯕꯒꯤꯗꯃꯛ ꯁꯦꯟꯇ꯭ꯔꯦꯜ ꯂꯤꯗꯔꯁꯤꯡꯒ ꯎꯅꯗꯨꯅ ꯇꯛꯁꯤꯟꯅꯅꯕ ꯆꯠꯄ ꯈꯣꯡꯆꯠ ꯑꯃꯅꯤ꯫ ꯄꯟꯕ ꯌꯥꯕꯗꯤ, ꯆꯍꯤ ꯑꯁꯤꯒꯤ ꯐꯦꯕ꯭ꯔꯨꯋꯥꯔꯤ 9ꯗ ꯐꯣꯔꯃꯔ ꯆꯤꯐ ꯃꯤꯅꯤꯁꯇꯔ N Biren ꯃꯍꯥꯛꯀꯤ ꯐꯝꯗꯒꯤ ꯔꯤꯖꯥꯏꯟ ꯇꯧꯈ꯭ꯔꯕ ꯃꯇꯨꯡ, ꯐꯦꯕ꯭ꯔꯨꯋꯥꯔꯤ 13ꯗꯒꯤ ꯁ꯭ꯇꯦꯠ ꯑꯁꯤꯗ PR ꯊꯝꯂꯛꯈꯤꯕꯅꯤ꯫ ꯑꯃꯔꯣꯝꯗ, ꯃꯅꯤꯄꯨꯔꯒꯤ ꯑꯦꯁꯦꯝꯕ꯭ꯂꯤ ꯁ꯭ꯄꯤꯀꯔ Th ꯁꯇ꯭ꯌꯕ꯭ꯔꯇꯁꯨ ꯅꯨꯃꯤꯠ ꯈꯔꯅꯤ ꯑꯁꯤꯗ ꯗꯦꯜꯂꯤ ꯆꯠꯂꯕ ꯌꯥꯏ, ꯑꯗꯨꯕꯨ ꯍꯧꯖꯤꯛ ꯐꯥꯎꯕꯒꯤ ꯑꯣꯏꯅꯗꯤ ꯀꯔꯤ ꯅꯨꯃꯤꯠꯇ ꯗꯦꯜꯂꯤ ꯆꯠꯂꯒꯗꯒꯦ ꯍꯥꯏꯕꯗꯨꯗꯤ ꯄ꯭ꯔꯦꯁꯅ ꯆꯞ ꯆꯥꯅ ꯐꯪꯕ ꯉꯝꯗ꯭ꯔꯤ꯫ ꯁꯦꯀ꯭ꯌꯨꯔꯤꯇꯤꯅ ꯂꯥꯂꯣꯡꯂꯨꯞ UNKAꯒꯤ ꯀꯦꯗꯔ ꯃꯉꯥ ꯀꯥꯅꯤꯒ ꯀꯣꯟꯅꯅ ꯐꯥꯔꯦ꯫ ꯃꯅꯤꯄꯨꯔ ꯄꯨꯂꯤꯁ ꯑꯃꯁꯨꯡ ꯑꯁꯥꯝ ꯔꯥꯏꯐꯜꯁꯀꯤ ꯈꯨꯠꯄꯨ ꯑꯃꯅ ꯆꯨꯔꯆꯥꯟꯄꯨꯔ ꯗꯤꯁꯇ꯭ꯔꯤꯛꯀꯤ ꯃ꯭ꯌꯥꯟꯃꯥꯔꯒ ꯇꯥꯏꯅꯕ ꯃꯐꯝ ꯑꯃꯗ ꯆꯠꯊꯈꯤꯕ ꯁꯔꯆ ꯑꯣꯄꯔꯦꯁꯟꯗ ꯁꯨꯗ ꯌꯥꯎꯗꯕ ꯀꯨꯀꯤ ꯂꯥꯜꯍꯧꯂꯨꯞ ꯌꯨꯅꯥꯏꯇꯦꯗ ꯅꯦꯁꯅꯦꯜ ꯀꯨꯀꯤ ꯑꯥꯔꯃꯤ, UNKAꯒꯤ ꯑꯦꯛꯇꯤꯚ ꯀꯦꯗꯔ ꯃꯉꯥ ꯐꯥꯕ ꯉꯝꯈꯤꯕꯒ ꯂꯣꯏꯅꯅ ꯑꯐꯕ ꯃꯈꯜꯒꯤ ꯈꯨꯠꯁꯨ ꯈꯨꯠꯂꯥꯏ, ꯅꯣꯡꯃꯩ ꯃꯔꯨ ꯑꯃꯗꯤ ꯀꯥꯅꯤꯁꯤꯡ ꯐꯥꯒꯠꯄ ꯉꯝꯈ꯭ꯔꯦ ꯍꯥꯏꯔꯤ꯫ ꯑꯣꯐꯤꯁꯤꯌꯦꯜ ꯔꯤꯄꯣꯔꯠ ꯃꯇꯨꯡ ꯏꯟꯅ ꯍꯥꯏ, ꯁꯦꯀ꯭ꯌꯨꯔꯤꯇꯤꯒꯤ ꯑꯄꯨꯟꯕ ꯇꯤꯝ ꯑꯁꯤꯅ ꯏꯟꯇꯦꯂꯤꯖꯦꯟꯁꯅ ꯄꯤꯔꯛꯄ ꯑꯈꯟꯅꯕ ꯄꯥꯎ ꯑꯃꯗꯒꯤ UNKꯒꯤ ꯂꯨꯆꯤꯡꯕꯁꯤꯡꯅ ꯆꯨꯔꯆꯥꯟꯄꯨꯔ ꯗꯤꯁꯇ꯭ꯔꯤꯛꯀꯤ ꯃ꯭ꯌꯥꯟꯃꯥꯔꯒ ꯇꯥꯏꯅꯕ ꯈꯨꯜꯁꯤꯡꯗ ꯂꯨꯞ ꯑꯁꯤꯗ ꯖꯣꯏꯟ ꯇꯧꯍꯟꯅꯕꯒꯤꯗꯃꯛ ꯅꯍꯥꯁꯤꯡ ꯔꯤꯀ꯭ꯔꯨꯠ ꯇꯧꯒꯗꯧꯔꯦ ꯍꯥꯏꯅ ꯄꯥꯎ ꯇꯥꯕꯗꯒꯤ ꯑꯣꯄꯔꯦꯁꯟ ꯑꯗꯨ ꯆꯠꯊꯈꯤꯕꯅꯤ꯫ ꯑꯣꯄꯔꯦꯁꯟ ꯑꯗꯨꯗ ꯆꯨꯔꯆꯥꯟꯄꯨꯔ ꯗꯤꯁꯇ꯭ꯔꯤꯛꯀꯤ ꯍꯦꯡꯂꯦꯞ ꯁꯕ ꯗꯤꯕꯤꯖꯟꯒꯤ ꯃꯅꯨꯡ ꯆꯟꯅ ꯂꯩꯕ ꯁꯧꯀꯣꯠ ꯈꯨꯜꯗꯒꯤ UNKAꯒꯤ ꯀꯦꯗꯔꯁꯤꯡ ꯑꯗꯨ ꯐꯥꯕ ꯉꯝꯈꯤꯕꯅꯤ ꯍꯥꯏꯅ ꯑꯣꯐꯤꯁꯤꯌꯦꯜ ꯁꯣꯔꯁ ꯑꯁꯤꯅ ꯐꯣꯡꯗꯣꯛꯂꯤ꯫ ꯑꯐꯕ ꯃꯈꯜꯒꯤ ꯈꯨꯠꯁꯨ ꯈꯨꯠꯂꯥꯏꯁꯤꯡꯒ ꯂꯣꯏꯅꯅ ꯐꯥꯔꯕ UNKAꯒꯤ ꯀꯦꯗꯔ ꯃꯉꯥꯒꯤ ꯃꯅꯨꯡꯗ ꯀꯦꯗꯔ ꯃꯔꯤꯒꯤ ꯃꯃꯤꯡ ꯐꯣꯡꯗꯣꯔꯛꯈꯤ꯫ ꯑꯗꯨꯒ ꯃꯈꯣꯏꯒꯤ ꯃꯅꯨꯡꯗ ꯖꯨꯕꯦꯅꯥꯏꯜ ꯑꯃ ꯌꯥꯎꯔꯝꯕꯅ ꯃꯍꯥꯛꯀꯤ ꯃꯃꯤꯡꯗꯤ ꯐꯣꯡꯗꯣꯔꯛꯈꯤꯗꯦ ꯍꯥꯏꯔꯤ꯫ ꯁꯦꯀ꯭ꯌꯨꯔꯤꯇꯤꯅ ꯐꯥꯔꯕ ꯀꯦꯗꯔꯁꯤꯡ ꯑꯗꯨ ꯆꯨꯔꯆꯥꯟꯄꯨꯔ ꯗꯤꯁꯇ꯭ꯔꯤꯛꯇꯒꯤ ꯉꯥꯛꯇꯅꯤ꯫ ꯃꯈꯣꯏꯁꯤꯡ ꯑꯗꯨꯗꯤ K ꯐꯩꯖꯥꯡ ꯚꯤꯂꯦꯖꯇꯒꯤ ꯇꯥꯝꯀꯣꯂꯦꯟ, ꯆꯍꯤ 23, ꯃꯣꯜꯀꯣꯠ ꯈꯨꯜꯗꯒꯤ ꯂꯨꯟꯈꯣꯂꯦꯟ ꯁꯤꯡꯆꯣꯟ, ꯆꯍꯤ 26, S ꯋꯥꯜꯀꯣꯠ ꯈꯨꯜꯗꯒꯤ ꯈꯥꯏꯒꯤꯟꯄꯥꯎ, ꯆꯍꯤ 37 ꯑꯃꯗꯤ K ꯐꯩꯖꯥꯡ ꯈꯨꯜꯗꯒꯤ ꯐꯥꯔꯕ ꯀꯦꯗꯔ ꯑꯗꯨꯒꯤ ꯃꯃꯤꯡ ꯃꯊꯥ ꯁꯦꯀ꯭ꯌꯨꯔꯤꯇꯤ ꯐꯣꯔꯁꯅ ꯐꯣꯡꯗꯣꯔꯛꯄ ꯂꯩꯇ꯭ꯔꯤ꯫ ꯑꯗꯨꯒ ꯑꯣꯄꯔꯦꯁꯟ ꯑꯗꯨꯗ ꯐꯥꯔꯕ ꯆꯍꯤ ꯅꯧꯔꯤꯕ ꯅꯨꯄꯥꯃꯆꯥ ꯑꯗꯨꯕꯨ ꯁꯦꯀ꯭ꯌꯨꯔꯤꯇꯤ ꯐꯣꯔꯁꯁꯤꯡꯅ ꯏꯃꯨꯡ ꯃꯅꯨꯡꯒꯤ ꯃꯤꯑꯣꯏꯁꯤꯡꯗ ꯈꯨꯠꯁꯤꯟꯅꯈ꯭ꯔꯦ ꯍꯥꯏꯔꯤ꯫ ꯀꯝꯕꯥꯏꯟ ꯁꯦꯀ꯭ꯌꯨꯔꯤꯇꯤ ꯐꯣꯔꯁꯇ ꯆꯠꯊꯈꯤꯕ ꯑꯣꯄꯔꯦꯁꯟ ꯑꯗꯨ ꯆꯥꯎꯔꯥꯛꯅ ꯄꯨꯡ 4ꯔꯣꯝ ꯆꯪꯈꯤ꯫ ꯑꯣꯄꯔꯦꯁꯟ ꯑꯗꯨꯗ 79 ꯒ꯭ꯔꯦꯅꯦꯗ ꯂꯣꯟꯆꯔ ꯑꯃ, ꯇꯤ-ꯕꯣꯛꯁ, 9mm pistol ꯑꯅꯤ, ꯐꯥꯏꯚ ꯔꯥꯎꯟ, ꯔꯦꯗꯤꯑꯣ ꯁꯦꯠ ꯅꯤꯄꯥꯟ ꯑꯃꯗꯤ ꯀꯥꯅꯤ ꯀꯦꯖꯤ 3 ꯑꯃꯗꯤ ꯃꯣꯕꯥꯏꯜ ꯐꯣꯟ ꯑꯍꯨꯝꯅꯤ ꯍꯥꯏꯔꯤ꯫ ꯃꯈꯥ ꯇꯥꯅ ꯁꯦꯀ꯭ꯌꯨꯔꯤꯇꯤ ꯐꯣꯔꯁꯁꯤꯡꯅ ꯑꯁꯤꯅꯤ ꯍꯥꯏꯔꯤꯕꯅ ꯁꯁꯄꯦꯟꯁꯟ ꯑꯣꯐ ꯑꯣꯄꯔꯦꯁꯟꯗ ꯌꯥꯎꯗꯕ UNKAꯅ ꯁꯝꯅꯔꯤꯕ ꯃꯤꯑꯣꯏꯁꯤꯡ ꯐꯥꯅꯕꯒꯤꯗꯃꯛ ꯃꯐꯝ ꯀꯌꯥꯗ ꯑꯣꯄꯔꯦꯁꯟ ꯆꯠꯊꯕꯁꯨ ꯍꯧꯈ꯭ꯔꯦ ꯍꯥꯏꯔꯤ꯫ ꯏꯝꯐꯥꯜ ꯗꯤꯃꯥꯄꯨꯔ ꯂꯝꯕꯤꯗ ꯄꯨꯂꯤꯁꯅ ꯉꯥꯛ ꯁꯦꯜꯂꯒ ꯉꯁꯤꯗꯒꯤ ꯃꯤꯌꯥꯝ ꯆꯠꯄ ꯍꯧꯅꯈ꯭ꯔꯦ꯫ ꯃꯤꯌꯥꯝꯅ ꯄꯥꯝꯅꯔꯝꯕ ꯊꯥꯖꯕ ꯊꯝꯅꯔꯨꯕꯗꯨ ꯊꯕꯛ ꯑꯣꯏꯅ ꯄ꯭ꯔꯦꯁꯤꯗꯦꯟꯠ ꯔꯨꯜ ꯒꯚꯔꯟꯃꯦꯟꯠꯅ ꯑꯣꯟꯊꯣꯛꯇꯨꯅ ꯃꯩꯇꯩꯁꯤꯡ ꯁꯦꯅꯥꯄꯇꯤ ꯐꯥꯎꯕ ꯆꯠꯍꯟꯕ, ꯑꯗꯨꯒ ꯀꯨꯀꯤꯁꯤꯡꯅ ꯏꯝꯐꯥꯜ ꯑꯦꯌꯔꯄꯣꯔꯠ ꯐꯥꯎꯕ ꯂꯥꯛꯇꯨꯅ ꯐ꯭ꯂꯥꯏꯠ ꯇꯣꯡꯂꯒ ꯆꯠꯄ ꯍꯥꯏꯕꯗꯤ ꯆꯠꯊꯣꯛ ꯆꯠꯁꯤꯟꯒꯤ ꯊꯕꯛ ꯉꯁꯤꯗꯒꯤ ꯍꯧꯈ꯭ꯔꯦ꯫ ꯑꯍꯥꯟꯕꯒꯤ ꯊꯧꯔꯥꯡ ꯑꯁꯤꯗ ꯃꯅꯤꯄꯨꯔ ꯄꯨꯂꯤꯁꯀꯤ IG ꯑꯃꯅ ꯂꯨꯆꯤꯡꯕ ꯄꯨꯂꯤꯁ ꯑꯃꯁꯨꯡ ꯁꯦꯟꯇ꯭ꯔꯦꯜ ꯐꯣꯔꯁꯁꯤꯡ ꯄꯨꯟꯁꯤꯟꯅꯔꯒ ꯃꯥꯡꯖꯧꯅꯅ ꯃꯈꯣꯏꯗ ꯆꯠꯅꯅꯕꯒꯤ ꯄꯥꯎ ꯄꯤꯔꯛꯄ ꯀꯥꯡꯕꯨ ꯑꯗꯨꯒ ꯄꯨꯔꯒ ꯆꯠꯍꯟꯈꯤꯕꯅꯤ꯫ ꯊꯧꯔꯥꯡ ꯑꯁꯤ ꯉꯁꯤꯗꯒꯤ ꯍꯧꯕꯅꯤ꯫ ꯑꯌꯦꯠꯄ ꯑꯄꯟꯕ ꯑꯃꯠꯇ ꯌꯥꯎꯗꯅ ꯍꯧꯖꯤꯛꯇꯤ ꯀꯨꯀꯤꯁꯤꯡ ꯏꯝꯐꯥꯜ ꯑꯦꯌꯥꯔꯄꯣꯔꯠ ꯐꯥꯎꯕ ꯆꯠꯄꯗ ꯃꯅꯤꯄꯨꯔ ꯄꯨꯂꯤꯁꯅ ꯉꯥꯛ ꯁꯦꯜꯂꯒ ꯑꯁꯣꯏ ꯑꯉꯥꯝ ꯊꯣꯛꯍꯟꯗꯅ ꯌꯧꯍꯟꯕ ꯉꯝꯂꯦ꯫ ꯃꯇꯧ ꯑꯁꯨꯝꯅ ꯃꯩꯇꯩ ꯑꯃꯁꯨꯡ ꯑꯇꯩ ꯐꯨꯔꯨꯞꯁꯤꯡꯅ ꯏꯝꯐꯥꯜ ꯗꯤꯃꯥꯄꯨꯔ ꯂꯝꯕꯤ ꯑꯁꯤꯗ ꯆꯠꯄꯗ ꯅꯤꯡꯖꯤꯡ ꯃꯥꯡꯖꯤꯡꯅꯕ ꯂꯩꯔꯒꯁꯨ ꯄꯨꯂꯤꯁꯇ ꯍꯥꯟꯅ ꯄꯥꯎ ꯄꯤꯔꯒ ꯅꯤꯡꯊꯤꯅ ꯉꯥꯛ ꯁꯦꯟꯕꯒꯤ ꯊꯕꯛ ꯂꯧꯈꯠꯂꯒ ꯆꯠꯍꯜꯂꯤ꯫ ꯍꯧꯖꯤꯛ ꯐꯥꯎꯕꯒꯤ ꯑꯣꯏꯅ ꯑꯊꯤꯡꯕ ꯑꯃꯠꯇ ꯄꯤꯔꯛꯄꯒꯤ ꯄꯥꯎ ꯂꯩꯇꯦ꯫ ꯈꯣꯡꯆꯠ ꯑꯗꯨꯕꯨ ꯑꯁꯣꯏ ꯑꯉꯥꯝ ꯊꯣꯛꯇꯅꯕ ꯌꯦꯡꯁꯤꯜꯂꯤꯕ ꯄꯨꯂꯤꯁ ꯑꯣꯐꯤꯁꯥꯔ ꯑꯃꯅ ꯍꯥꯏ, ꯍꯥꯟꯅꯗꯒꯤ ꯍꯧꯅꯁꯨ ꯀꯅꯥꯒꯨꯝꯕꯅ ꯂꯝꯕꯤ ꯑꯁꯤꯗ ꯆꯠꯀꯦ ꯍꯥꯏꯔꯒꯗꯤ ꯄꯨꯂꯤꯁꯅ ꯃꯈꯣꯏꯕꯨ ꯄꯤꯛ ꯑꯞ ꯇꯧꯔꯒ ꯁꯥꯐꯒꯗꯕ ꯃꯐꯝ ꯐꯥꯎꯕ ꯊꯤꯟꯕꯒꯤ ꯊꯕꯛ ꯇꯧꯔꯒ ꯂꯥꯛꯏ꯫ ꯉꯁꯤꯒꯤꯁꯤꯅ ꯑꯍꯥꯟꯕꯅꯤ ꯍꯥꯏꯅ ꯂꯧꯕ ꯌꯥꯗꯦ꯫ ꯃꯍꯥꯛꯅ ꯃꯈꯥ ꯇꯥꯅ ꯍꯥꯏ, ꯀꯅꯥꯒꯨꯝꯕꯅ ꯃꯈꯣꯏ ꯃꯈꯣꯏꯒꯤ ꯒꯥꯔꯤꯗ ꯆꯠꯆꯒꯦ ꯍꯥꯏꯔꯒꯁꯨ ꯂꯣ ꯑꯦꯟ ꯑꯣꯔꯗꯔꯒꯤ ꯐꯤꯕꯝ ꯀꯨꯞꯅ ꯌꯦꯡꯁꯤꯜꯂꯒ ꯁꯣꯏ ꯉꯥꯝꯂꯣꯏꯗꯕ ꯐꯤꯕꯝ ꯑꯃ ꯂꯩꯔꯒꯗꯤ ꯑꯦꯁꯀꯣꯔꯠ ꯃꯔꯛꯇ ꯑꯗꯨꯃꯛ ꯆꯠꯍꯟꯅꯕ ꯊꯧꯔꯥꯡ ꯂꯩꯒꯅꯤ꯫ ꯍꯧꯖꯤꯛꯃꯛꯀꯤ ꯑꯣꯏꯅꯗꯤ ꯀꯅꯥꯒꯨꯝꯕ ꯑꯃꯅ ꯃꯅꯤꯡ ꯇꯝꯅ ꯁꯦꯀ꯭ꯌꯨꯔꯤꯇꯤ ꯐꯣꯔꯁꯁꯤꯡ ꯌꯥꯎꯗꯅ ꯂꯝꯕꯤ ꯑꯁꯤꯗ ꯍꯦꯛꯇꯃꯛ ꯆꯠꯍꯟꯕ ꯍꯥꯏꯕꯗꯨꯃꯗꯤ ꯑꯣꯏꯊꯣꯛꯄ ꯌꯥꯈꯤꯔꯣꯏ꯫ ꯃꯗꯨ ꯌꯥꯍꯟꯅꯕ ꯂꯩꯉꯥꯛꯀꯤ ꯃꯥꯏꯀꯩꯗꯒꯤ ꯌꯥꯝꯅ ꯀꯟꯅ ꯍꯣꯠꯅꯔꯤ꯫ ꯑꯊꯨꯕ ꯃꯇꯝꯗ ꯌꯧꯔꯛꯂꯒꯅꯤ ꯍꯥꯏꯕꯒꯤ ꯊꯥꯖꯕ ꯂꯩ꯫ ꯆꯠꯊꯣꯛ ꯆꯠꯁꯤꯟꯒꯤ ꯏ-ꯄꯥꯎꯁꯤꯡ ꯑꯁꯤ ꯌꯥꯝꯅ ꯁꯦꯟꯁꯤꯇꯤꯚ ꯑꯣꯏꯕ ꯏꯁꯨ ꯑꯣꯏꯕꯅ ꯄꯥꯎ-ꯆꯦꯁꯤꯡꯅ ꯌꯥꯔꯤꯕ ꯃꯈꯩ ꯐꯣꯡꯗꯅꯕ ꯍꯣꯠꯅꯕꯤꯒꯗꯕꯅꯤ꯫ ꯄꯕ꯭ꯂꯤꯁꯤꯇꯤ ꯅꯠꯇ꯭ꯔꯒ ꯑꯦꯛꯁꯀ꯭ꯂꯨꯁꯤꯚ ꯅ꯭ꯌꯨꯁꯇꯒꯤ ꯃꯤꯌꯥꯝꯅ ꯑꯁꯣꯏ ꯑꯉꯥꯝ ꯌꯥꯎꯍꯟꯗꯅ ꯆꯠꯊꯣꯛ ꯆꯠꯁꯤꯟ ꯇꯧꯕ ꯌꯥꯍꯟꯕꯗꯨꯅ ꯍꯦꯟꯅ ꯃꯔꯨ ꯑꯣꯏ꯫ ꯇꯧꯕꯇꯗꯤ ꯍꯧꯖꯤꯛꯃꯛꯀꯤ ꯑꯣꯏꯅꯗꯤ ꯄꯨꯡ ꯀꯌꯥꯗ ꯏꯝꯐꯥꯜꯗꯒꯤ ꯁꯦꯅꯥꯄꯇꯤꯗ ꯆꯠꯀꯗꯒꯦ ꯑꯃꯁꯨꯡ ꯁꯦꯅꯥꯄꯇꯤꯗꯒꯤ ꯄꯨꯡ ꯀꯌꯥꯗ ꯏꯝꯐꯥꯜꯗ ꯂꯥꯛꯀꯗꯒꯦ ꯍꯥꯏꯕꯁꯨ ꯍꯥꯏꯗꯣꯛꯎ ꯍꯥꯏꯕ ꯌꯥꯗ꯭ꯔꯤ꯫ ꯃꯁꯤꯒꯤꯁꯨ ꯃꯊꯛꯇ ꯅꯣꯡꯃꯗ ꯀꯌꯥꯔꯛ ꯆꯠꯀꯗꯒꯦ ꯍꯥꯏꯕꯁꯨ ꯐꯣꯡꯗꯣꯛꯇ꯭ꯔꯤ꯫ ꯇꯧꯕꯇꯗꯤ ꯃꯈꯣꯏꯒꯤ ꯆꯠꯊꯣꯛ ꯆꯠꯁꯤꯟꯒꯤ ꯊꯕꯛꯁꯤꯡ ꯑꯁꯤꯗ ꯁꯦꯀ꯭ꯌꯨꯔꯤꯇꯤ ꯐꯣꯔꯁꯁꯤꯡ ꯆꯦꯛꯁꯤꯟ ꯊꯧꯔꯥꯡ ꯂꯧꯈꯠꯄꯒꯤ ꯇꯉꯥꯏ ꯐꯗꯕ ꯍꯥꯏꯕꯗꯨ ꯂꯩꯕꯅ ꯃꯅꯥꯛ ꯅꯛꯄ ꯄꯨꯂꯤꯁ ꯁ꯭ꯇꯦꯁꯟꯁꯤꯡꯗꯒꯤ ꯏ-ꯄꯥꯎ ꯍꯥꯟꯅ ꯂꯧꯕꯤꯌꯨ꯫ ꯃꯗꯨꯒꯤ ꯃꯇꯨꯡꯗ ꯃꯈꯣꯏꯕꯨ ꯁꯥꯐꯒꯗꯕ ꯐꯤꯕꯝ ꯑꯃ ꯑꯣꯏꯍꯟꯅꯕ ꯄꯨꯂꯤꯁꯅ ꯍꯣꯠꯅꯔꯒ ꯆꯠꯍꯟꯒꯅꯤ ꯍꯥꯏꯔꯤ꯫ ꯄꯥꯎꯒꯤ ꯃꯔꯛ ꯊꯠꯅ ꯂꯣꯌꯥꯂꯝ ꯏ-ꯄꯥꯎ ꯇꯥꯕꯤꯔꯤꯕ ꯈꯨꯗꯤꯡꯃꯛꯅ ꯆꯦꯅꯦꯜ ꯑꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕꯤꯗꯨꯅ ꯁꯕꯁꯀ꯭ꯔꯥꯏꯕꯔ ꯃꯁꯤꯡ ꯍꯦꯟꯒꯠꯍꯟꯕꯗ ꯑꯗꯣꯝꯁꯨ ꯃꯇꯦꯡ ꯄꯥꯡꯕꯤꯌꯨ꯫ ꯑꯔꯣꯏꯕꯗ ꯃꯔꯨꯑꯣꯏꯕ ꯄꯥꯎ ꯑꯃꯨꯛꯀ ꯍꯟꯅ ꯄꯤꯖꯔꯤ꯫ ꯆꯥꯟꯗꯦꯜ ꯗꯤꯁꯇ꯭ꯔꯤꯛ ꯍꯦꯗꯀ꯭ꯋꯥꯔꯇꯔꯗ ꯂꯩꯕ ꯇꯦꯝꯄꯔꯔꯤ ꯖꯦꯜꯗꯒꯤ UT prisoner ꯑꯅꯤ ꯅꯥꯟꯊꯣꯛꯇꯨꯅ ꯆꯦꯟꯈ꯭ꯔꯦ꯫ ꯃ꯭ꯌꯥꯟꯃꯥꯔꯗ ꯕꯦꯁ ꯇꯧꯕ ꯃꯦꯖꯔ ꯖꯦꯅꯔꯦꯜ ꯔꯤꯇꯥꯌꯔ ꯑꯪꯃꯥꯏꯅ ꯂꯨꯆꯤꯡꯕ NSCN-K Myanmar ꯒꯚꯔꯟꯃꯦꯟꯠꯀ ꯁꯤꯖꯐꯥꯌꯔ ꯇꯧꯅꯕꯒꯤ ꯄ꯭ꯔꯣꯁꯦꯁꯁꯤꯡ ꯂꯣꯏꯁꯤꯟꯈ꯭ꯔꯦ꯫ ꯀꯥꯡꯄꯣꯛꯄꯤꯗ ꯆꯪꯁꯤꯜꯂꯛꯄ ꯃꯩꯇꯩ ꯅꯨꯄꯥ ꯑꯃ ꯁꯦꯀ꯭ꯌꯨꯔꯤꯇꯤ ꯐꯣꯔꯁꯅ ꯔꯦꯁꯀ꯭ꯌꯨ ꯇꯧꯈ꯭ꯔꯦ꯫ ꯃꯇꯥꯡ ꯑꯁꯤꯗ ꯂꯣꯌꯥꯂꯝ ꯏ-ꯄꯥꯎꯅ ꯅꯨꯃꯤꯗꯥꯡꯒꯤ ꯄꯥꯎ ꯄꯤꯕ ꯂꯣꯏꯖꯔꯦ꯫ ꯇꯥꯕꯤꯔꯤꯕ ꯈꯨꯗꯤꯡꯃꯛꯄꯨ ꯑꯃꯨꯛꯀ ꯍꯟꯅ ꯈꯨꯔꯨꯝꯖꯔꯤ꯫